ꯃꯅꯤꯄꯨꯔꯗ ꯏꯍꯥꯟ ꯍꯥꯟꯕ ꯀꯣꯔꯣꯅꯥ ꯚꯥꯏꯔꯁꯀꯤ ꯀꯦꯁ ꯑꯃ ꯀꯟꯐꯥꯔꯝ ꯑꯣꯏꯈ꯭ꯔꯕ ꯃꯇꯨꯡꯗ ꯍꯧꯖꯤꯛꯃꯛ ꯂꯩꯉꯥꯛꯅ ꯀꯔꯐ꯭ꯌꯨ ꯂꯥꯎꯊꯣꯛꯄꯗꯒꯤ ꯃꯐꯝ ꯀꯌꯥꯗ ꯄꯨꯂꯤꯁꯀꯤ ꯑꯀꯟꯕ ꯉꯥꯛ ꯁꯦꯟꯕꯒꯤ ꯊꯕꯛ ꯆꯠꯊꯔꯤ ꯑꯗꯨꯒ ꯑꯃꯔꯣꯝꯗ ꯍꯧꯖꯤꯛꯃꯛ ꯖꯦꯅꯤꯝꯁꯀꯤ ꯑꯥꯏꯁꯣꯂꯦꯁꯟ ꯋꯥꯔꯗꯇ ꯂꯩꯔꯤꯕꯤ ꯍꯧꯖꯤꯛ ꯄꯣꯖꯤꯇꯤꯚ ꯑꯣꯏꯔꯦ ꯍꯥꯏꯔꯤꯕꯤ ꯑꯩꯈꯣꯏꯒꯤ ꯃꯤꯑꯣꯏ ꯑꯁꯤ ꯃꯁꯥ ꯃꯎ ꯐꯅ ꯍꯥꯏꯕꯗꯤ ꯌꯥꯝꯅ ꯐꯤꯕꯝ ꯁꯣꯛꯆꯟꯕ ꯑꯣꯏꯗ꯭ꯔꯤ ꯍꯥꯏꯕꯒꯤ ꯄꯥꯎ ꯐꯪꯕ ꯂꯩꯔꯦ ꯑꯗꯨꯒ ꯍꯧꯖꯤꯛꯃꯛ ꯄꯥꯎ ꯑꯁꯤ ꯃꯐꯝ ꯀꯌꯥꯗ ꯁꯣꯁꯤꯌꯦꯜ ꯃꯤꯗꯤꯌꯥꯒꯤ ꯈꯨꯠꯊꯥꯡꯗ ꯁꯟꯗꯣꯔꯛꯄꯗꯒꯤ ꯃꯅꯤꯄꯨꯔꯗ ꯀꯣꯔꯣꯅꯥ ꯚꯥꯏꯔꯁ ꯀꯦꯁ ꯅꯥꯕ ꯃꯤ ꯑꯃ ꯍꯦꯛ ꯂꯩꯔꯦ ꯇꯥꯕꯗꯒꯤ ꯂꯩꯀꯥꯏꯗ ꯃꯤꯌꯥꯝꯅ ꯅꯨꯡꯅꯥꯡꯕ ꯆꯥꯡ ꯑꯁꯤ ꯍꯦꯟꯒꯠꯂꯛꯄ ꯑꯃꯗꯤ ꯃꯈꯣꯏꯒꯤ ꯂꯩꯔꯛꯁꯤꯡ ꯑꯗꯨ ꯐꯥꯎꯕ ꯊꯠꯆꯟꯗꯨꯅ ꯍꯥꯏꯕꯗꯤ ꯁꯝꯕꯜ ꯈꯥꯖꯤꯟꯗꯨꯅ ꯃꯤ ꯑꯃꯠꯇ ꯆꯪꯍꯟꯗꯕꯒꯤ ꯐꯤꯚꯝꯗ ꯂꯩꯈ꯭ꯔꯦ ꯃꯔꯨꯑꯣꯏꯅ ꯑꯩꯈꯣꯏꯒꯤ ꯍꯧꯖꯤꯛ ꯏꯝꯐꯥꯜ ꯃꯌꯣꯜꯗ ꯂꯩꯔꯤꯕ ꯃꯣꯏꯔꯥꯡꯈꯣꯝ ꯀꯕꯨꯏ ꯈꯨꯜ ꯑꯃꯗꯤ ꯀꯩꯁꯥꯝꯊꯣꯡ ꯈꯨꯜ ꯑꯃꯗꯤ ꯇꯣꯉꯥꯟꯕ ꯂꯩꯔꯛ ꯀꯌꯥ ꯑꯃ ꯂꯩꯔꯛ ꯊꯠꯆꯤꯟꯗꯨꯅ ꯍꯥꯏꯕꯗꯤ ꯑꯩꯈꯣꯏꯒꯤ ꯂꯩꯔꯛꯀꯤ ꯂꯝꯕꯤ ꯑꯗꯨ ꯐꯥꯎꯕ ꯊꯠꯆꯤꯟꯗꯨꯅ ꯑꯩꯈꯣꯏꯒꯤ ꯂꯩꯅꯥ ꯑꯁꯤ ꯆꯪꯗꯅꯕ ꯍꯥꯏꯕꯗꯤ ꯑꯇꯣꯞꯄ ꯃꯤ ꯆꯪꯍꯟꯗꯅꯕꯒꯤꯗꯃꯛꯇ ꯆꯦꯛꯁꯤꯟ ꯊꯧꯔꯥꯡ ꯀꯌꯥ ꯂꯧꯈꯠꯄꯒꯤ ꯃꯃꯤ ꯃꯤꯌꯥꯝꯅ ꯎꯕ ꯐꯪꯕꯤꯔꯤ ꯑꯗꯨꯒ ꯃꯔꯨꯑꯣꯏꯅ ꯑꯩꯈꯣꯏꯒꯤ ꯒꯦꯠꯇ ꯍꯥꯏꯕ ꯇꯥꯔꯦ ꯌꯨꯝꯒꯤ ꯒꯦꯠꯇ ꯀꯣꯔꯣꯅꯥ ꯚꯥꯏꯔꯁꯅ ꯃꯔꯝ ꯑꯣꯏꯔꯒ ꯑꯩꯈꯣꯏ ꯃꯤ ꯆꯪꯉꯛꯄ ꯊꯤꯡꯉꯦ ꯔꯤꯂꯦꯇꯤꯚꯁ ꯑꯣꯏꯔꯕꯁꯨ ꯃꯔꯤ ꯃꯇꯥ ꯑꯣꯏꯔꯕꯁꯨ ꯃꯐꯝ ꯑꯁꯤꯗ ꯆꯪꯕ ꯌꯥꯗꯦ ꯍꯥꯏꯕꯒꯤ ꯑꯗꯨꯒꯨꯝꯕ ꯑꯏꯕ ꯆꯦ ꯀꯌꯥ ꯊꯦꯠꯄꯁꯨ ꯃꯤꯌꯥꯝꯅ ꯎꯕ ꯐꯪꯕꯤꯔꯦ ꯑꯗꯨꯒ ꯃꯇꯥꯡ ꯑꯁꯤꯗ ꯂꯥꯛꯆꯅꯤꯡꯕ ꯋꯥꯐꯝ ꯑꯃꯗꯤ ꯑꯩꯈꯣꯏꯅ ꯂꯩꯅꯥ ꯑꯁꯤ ꯀꯔꯤꯅꯣ ꯃꯁꯤ ꯀꯔꯝꯅ ꯉꯥꯛꯊꯣꯛꯀꯗꯒꯦ ꯑꯃꯗꯤ ꯃꯁꯤꯗꯒꯤ ꯀꯔꯝ ꯇꯧꯅ ꯑꯩꯈꯣꯏꯅ ꯂꯥꯞꯅ ꯂꯩꯒꯗꯒꯦ ꯍꯥꯏꯕꯁꯤ ꯈꯪꯂꯕ ꯃꯇꯝꯗ ꯈꯛꯇ ꯍꯥꯏꯔꯤꯕ ꯂꯩꯅꯥ ꯑꯁꯤ ꯑꯩꯈꯣꯏꯅ ꯉꯥꯛꯊꯣꯛꯄ ꯉꯝꯕ ꯌꯥꯕꯒꯤ ꯑꯣꯏꯊꯣꯛꯄꯗꯣ ꯂꯩꯒꯗꯕꯅꯤ ꯑꯗꯨꯕꯨ ꯍꯥꯏꯔꯤꯕ ꯂꯝꯕꯤꯁꯤꯡ ꯑꯁꯤꯗ ꯑꯩꯈꯣꯏꯅ ꯊꯤꯡꯖꯤꯟꯕ ꯑꯃꯗꯤ ꯂꯝꯕꯤ ꯊꯠꯆꯤꯟꯕ ꯑꯁꯤꯅ ꯀꯔꯤꯒꯨꯝꯕ ꯏꯃꯔꯖꯦꯟꯁꯤ ꯋꯥꯔꯛ ꯑꯃ ꯍꯥꯏꯕꯗꯤ ꯏꯃꯔꯖꯦꯟꯁꯤ ꯑꯃ ꯂꯥꯛꯄ ꯃꯇꯝꯗ ꯑꯅꯥ ꯑꯌꯦꯛꯀꯤ ꯅꯠꯇ꯭ꯔꯒ ꯀꯔꯤꯒꯨꯝꯕ ꯏꯁꯦꯟꯁꯤꯌꯦꯜ ꯁꯥꯔꯚꯤꯁꯁꯤꯡ ꯑꯃ ꯆꯪꯉꯛꯄ ꯃꯇꯝꯗ ꯃꯗꯨꯅ ꯑꯌꯦꯠꯄ ꯊꯣꯛꯄ ꯌꯥꯕꯒꯤ ꯃꯃꯤꯗꯤ ꯆꯥꯎꯅ ꯇꯥꯔꯤ ꯑꯃꯔꯣꯝꯗ ꯏꯁꯦꯟꯁꯤꯌꯦꯜ ꯁꯥꯔꯚꯤꯁꯁꯤꯡꯒꯤ ꯃꯅꯨꯡꯗ ꯃꯩ ꯏꯁꯤꯡ ꯑꯃꯗꯤ ꯆꯥꯅ ꯊꯛꯅꯕ ꯑꯗꯨꯒ ꯃꯔꯨꯑꯣꯏꯅ ꯃꯤꯌꯥꯝꯅ ꯐꯪꯒꯗꯧꯔꯤꯕ ꯐꯦꯁꯤꯂꯤꯇꯤꯁꯤꯡ ꯑꯁꯤ ꯀꯔꯤꯅꯣ ꯃꯁꯤ ꯂꯩꯉꯥꯛꯅ ꯅꯤꯌꯣꯝ ꯆꯨꯝꯅ ꯀꯥꯡꯂꯣꯟ ꯆꯨꯝꯅ ꯄꯤꯔꯤꯕ꯭ꯔꯥ ꯍꯥꯏꯕ ꯑꯁꯤꯒꯨꯝꯕꯅꯆꯤꯡꯕ ꯋꯥꯐꯝ ꯀꯌꯥ ꯑꯃ ꯄꯥꯎꯗꯝꯅꯕꯒꯤꯗꯃꯛꯇ ꯑꯩꯈꯣꯏꯒꯤ ꯃꯦꯗꯤꯌꯥꯅꯆꯤꯡꯕ ꯇꯣꯉꯥꯟꯕ ꯏꯁꯦꯟꯁꯤꯌꯦꯜ ꯁꯥꯔꯚꯤꯁ ꯃꯔꯛꯇꯆꯤꯡꯕ ꯀꯌꯥ ꯑꯃꯁꯨ ꯍꯥꯏꯔꯤꯕ ꯂꯝꯕꯤꯁꯤꯡ ꯑꯁꯤꯗ ꯆꯠꯇꯨꯅ ꯄꯥꯎ ꯂꯧꯕ ꯑꯃꯗꯤ ꯃꯤꯌꯥꯝꯒꯤꯗꯃꯛꯇ ꯆꯪꯗ꯭ꯔꯕ ꯌꯥꯗꯕ ꯄꯣꯠꯂꯝ ꯀꯌꯥ ꯑꯃ ꯊꯤꯟꯕ ꯆꯠꯄ ꯀꯌꯥꯗ ꯑꯁꯤꯒꯨꯝꯕ ꯂꯝꯕꯤ ꯊꯤꯡꯖꯤꯟꯕ ꯂꯝꯕꯤ ꯊꯠꯆꯤꯟꯕ ꯑꯁꯤꯅ ꯈꯨꯗꯣꯡꯆꯥꯗꯕ ꯈꯔꯗꯤ ꯃꯥꯌꯣꯛꯅꯕ ꯄꯤꯕ ꯌꯥꯕꯒꯤ ꯑꯣꯏꯊꯣꯛꯄ ꯂꯩꯔꯦ ꯑꯗꯨꯒ ꯍꯥꯏꯔꯤꯕ ꯍꯧꯖꯤꯛ ꯐꯥꯎꯕꯒꯤ ꯑꯣꯏꯅ ꯃꯅꯤꯄꯨꯔꯗ ꯀꯟꯐꯥꯔꯝ ꯀꯦꯁ ꯑꯁꯤ ꯑꯃꯈꯛꯇꯅꯤ ꯑꯗꯨꯒ ꯃꯍꯥꯛꯀꯤ ꯃꯃꯥ ꯃꯄꯥ ꯑꯃꯗꯤ ꯃꯆꯤꯟ ꯃꯅꯥꯎꯁꯤꯡꯗꯁꯨ ꯍꯥꯏꯔꯤꯕ ꯂꯩꯅꯥ ꯑꯁꯤꯒ ꯃꯥꯟꯅꯕ ꯁꯤꯝꯇꯣꯝ ꯐꯪꯕꯗꯒꯤ ꯍꯧꯖꯤꯛꯁꯨ ꯌꯥꯝꯅ ꯑꯀꯟꯕ ꯃꯑꯣꯡꯗ ꯃꯤꯠꯌꯦꯡ ꯆꯪꯉꯤ ꯃꯈꯥ ꯇꯥꯅ ꯑꯇꯣꯞꯄ ꯀꯦꯁ ꯍꯥꯏꯕꯗꯤ ꯍꯥꯏꯔꯤꯕ ꯂꯩꯅꯥ ꯑꯁꯤ ꯅꯥꯕ꯭ꯔꯥ ꯍꯥꯏꯕꯒꯤ ꯊꯥꯈꯤꯕ ꯇꯦꯁꯀꯤ ꯔꯤꯄꯣꯔꯠꯁꯤꯡ ꯑꯗꯨ ꯃꯈꯥ ꯇꯥꯅ ꯉꯥꯏꯃꯤꯟꯅꯁꯤ ꯍꯧꯖꯤꯛꯀꯤ ꯑꯣꯏꯅꯗꯤ ꯃꯥꯏ ꯄꯔꯁꯟ ꯑꯔꯤꯕꯝ ꯅꯤꯡꯁꯤꯒ ꯂꯣꯏꯅꯅ ꯄꯥꯎꯗꯝꯖꯔꯤꯕ ꯑꯩ ꯀꯦꯇ꯭ꯔꯃꯤꯌꯝ ꯄ꯭ꯔꯦꯝꯆꯥꯟ ꯏꯝꯄꯦꯛ ꯅ꯭ꯌꯨꯁ ꯏꯝꯐꯥꯜ